ꯃꯌꯥꯝ ꯄꯨꯝꯅꯃꯛꯄꯨ ꯈꯨꯔꯨꯝꯖꯔꯤ ꯉꯁꯤꯒꯤ ꯃꯔꯨꯑꯣꯏꯕ ꯑꯞꯗꯦꯠ ꯈꯔ ꯊꯝꯖꯒꯦ ꯑꯍꯥꯟꯕꯁꯤꯗꯤ ꯑꯔꯥꯝꯕꯥꯏ ꯇꯦꯡꯉꯣꯡꯒꯤ ꯂꯨꯆꯤꯡ ꯄꯨꯔꯦꯟ ꯀꯣꯔꯣꯉꯥꯟꯕ ꯈꯨꯃꯟꯗꯒꯤ ꯂꯧꯈꯠꯆꯒꯦ ꯂꯥꯏꯅꯤꯡꯁꯤ ꯃꯤ ꯑꯄꯥꯝꯕꯅꯤ ꯆꯠꯅꯤꯡꯕ ꯆꯠꯄꯤꯌꯨ ꯑꯗꯨꯕꯨ ꯏꯁꯥꯒꯤ ꯏꯅꯥꯠ ꯂꯥꯏꯅꯤꯡ ꯂꯩꯖꯔꯤꯕ ꯑꯁꯤ ꯃꯃꯨꯠ ꯇꯥꯅ ꯊꯤꯖꯤꯟꯕꯤꯌꯨ ꯅꯩꯅꯕꯤꯌꯨ ꯑꯗꯨꯒ ꯄꯥꯝꯗ꯭ꯔꯕꯗꯤ ꯆꯠꯄꯤꯈꯣ ꯏꯁꯥꯒꯤ ꯀꯔꯤꯃꯠꯇ ꯊꯤꯗꯅ ꯈꯪꯗꯅ ꯍꯦꯛꯇ ꯊꯥꯗꯣꯛꯂꯒ ꯆꯠꯄꯤꯈꯤꯅꯨ ꯍꯥꯏꯕ ꯋꯥꯐꯝ ꯊꯝꯂꯤ ꯑꯃꯨꯛ ꯍꯟꯅ ꯑꯔꯥꯝꯕꯥꯏ ꯇꯦꯡꯉꯣꯟꯒꯤ ꯂꯨꯆꯤꯡ ꯄꯨꯔꯦꯟ ꯀꯣꯔꯣꯉꯥꯟꯕ ꯈꯨꯃꯟꯗꯒꯤ ꯂꯧꯈꯠꯆꯔꯒ ꯑꯃꯇꯪꯒ ꯊꯝꯖꯒꯦ ꯅꯟ ꯏꯟꯗꯤꯖꯦꯅꯁ ꯑꯣꯏꯕ INPS ꯀꯥꯔꯗ ꯄꯥꯏꯕ ꯃꯤꯑꯣꯏꯗ ꯌꯨꯝ ꯄꯥꯟꯕꯤ ꯅꯤꯉꯣꯜꯁꯤꯡꯁꯨ INPS ꯀꯥꯔꯗ ꯐꯪꯅꯕ ꯒꯕꯔꯃꯦꯟꯗ ꯆꯦꯔꯣꯟ ꯊꯥꯖꯤꯟꯗꯨꯅ ꯍꯣꯠꯅꯔꯒꯅꯤ ꯅꯠꯇ꯭ꯔꯗꯤ ꯂꯝꯗꯝꯁꯤꯒꯤ ꯅꯨꯄꯤꯁꯤꯡ ꯂꯧꯁꯤꯜꯂꯒ ꯃꯔꯥ ꯇꯥꯅꯕ ꯚꯣꯇꯔ ꯆꯟꯅꯕ ꯍꯣꯠꯅꯔꯦ ꯍꯥꯏꯕ ꯋꯥꯐꯝꯁꯨ ꯊꯝꯂꯤ ꯁꯛꯈꯪꯗꯕꯁꯤꯡꯅ ꯉꯁꯤ ꯑꯌꯨꯛ ꯔꯤꯝꯁ ꯃꯦꯗꯤꯁꯤꯟ ꯗꯣꯛꯇꯔ ꯑꯃꯒꯤ ꯃꯌꯨꯝꯗ ꯕꯣꯝ ꯂꯪꯁꯤꯜꯂꯝꯂꯦ ꯍꯥꯏꯔꯤ ꯁꯤꯡꯖꯃꯩ ꯄꯨꯂꯤꯁ ꯁ꯭ꯇꯦꯁꯟ ꯃꯅꯨꯡ ꯆꯟꯅ ꯂꯩꯕ ꯂꯤꯂꯣꯡ ꯆꯥꯖꯤꯡ ꯃꯩꯇꯩ ꯂꯝꯈꯥꯏꯗ ꯂꯩꯕ ꯔꯤꯝꯁ ꯃꯦꯗꯤꯁꯤꯟ ꯗꯣꯛꯇꯔ ꯂꯩꯁꯥꯡꯊꯦꯝ ꯁꯨꯅꯤꯟ ꯀꯨꯃꯥꯔ ꯑꯄꯣꯛꯄ ꯂꯩꯁꯥꯡꯊꯦꯝ RKꯒꯤ ꯌꯨꯝꯗ ꯁꯛꯈꯪꯗꯕꯁꯤꯡꯅ ꯕꯣꯝ ꯑꯃ ꯂꯪꯁꯤꯜꯂꯝꯂꯦ ꯍꯥꯏꯔꯤ ꯊꯧꯗꯣꯛ ꯑꯁꯤ ꯉꯁꯤ ꯑꯌꯨꯛ ꯄꯨꯡ 8:30 ꯇꯥꯔꯛꯄ ꯑꯗꯨꯋꯥꯏꯗ ꯊꯣꯛꯈꯤꯕꯅꯤ ꯄꯨꯂꯤꯁꯇꯒꯤ ꯐꯪꯕ ꯄꯥꯎꯒꯤ ꯃꯇꯨꯡ ꯏꯟꯅ ꯁꯛꯈꯪꯗꯕꯁꯤꯡꯅ ꯂꯪꯁꯤꯜꯂꯝꯂꯤꯕ ꯕꯣꯝ ꯑꯗꯨ ꯄꯣꯈꯥꯏꯍꯧꯗꯕꯅ ꯃꯔꯝ ꯑꯣꯏꯔꯒ ꯑꯁꯣꯛ ꯑꯄꯟ ꯑꯃꯗꯤ ꯃꯤꯁꯤ ꯃꯤꯅꯥ ꯌꯥꯎꯍꯧꯗ꯭ꯔꯦ ꯍꯥꯏꯔꯤ ꯊꯧꯗꯣꯛ ꯊꯣꯛꯐꯝꯗ ꯁꯤꯡꯖꯃꯩ ꯄꯨꯂꯤꯁ ꯑꯃꯗꯤ ꯕꯣꯝ ꯔꯦꯁꯀ꯭ꯌꯨ ꯇꯤꯝ ꯑꯃ ꯂꯥꯛꯇꯨꯅ ꯕꯣꯝ ꯑꯗꯨ ꯂꯧꯈꯠꯈ꯭ꯔꯦ ꯍꯥꯏꯔꯤ ꯕꯣꯝ ꯑꯁꯤ ꯀꯅꯥꯅ ꯀꯔꯤ ꯃꯔꯝꯒꯤꯗꯃꯛꯇ ꯂꯪꯁꯤꯜꯂꯝꯂꯤꯕꯅꯣ ꯍꯥꯏꯕ ꯆꯞ ꯆꯥꯕ ꯈꯪꯕ ꯉꯝꯗ꯭ꯔꯤ ꯍꯥꯏꯔꯤ ꯃꯃꯥꯅ ꯃꯆꯥꯅꯨꯄꯤ ꯍꯥꯠꯅꯕ ꯃꯤ ꯅꯦꯛꯂꯨꯕꯕꯨ ꯃꯆꯥꯅꯨꯄꯤ ꯍꯥꯠꯄꯒꯤ ꯃꯍꯨꯠ ꯃꯃꯥ ꯑꯣꯏꯅ ꯍꯥꯠꯂꯝꯂꯦ ꯍꯥꯏꯔꯤ Highway 37 ꯑꯃꯗꯤ Highway 2ꯗ ꯄꯣꯠꯆꯩ ꯄꯨꯗꯨꯅ ꯂꯥꯛꯄ ꯒꯥꯔꯤ ꯊꯨꯡꯂꯔꯦ ꯅꯦꯁꯅꯦꯜ Highway 37 ꯑꯃꯗꯤ ꯅꯦꯁꯅꯦꯜ 2ꯗ ꯂꯝꯗꯝ ꯑꯁꯤꯒꯤ ꯇꯉꯥꯏ ꯐꯗ꯭ꯔꯕ ꯅꯣꯡꯃꯗ ꯆꯪꯗ꯭ꯔꯕ ꯌꯥꯗ꯭ꯔꯕ ꯄꯣꯠꯆꯩ ꯄꯨꯗꯨꯅ ꯂꯥꯛꯄ ꯒꯥꯔꯤ 94 ꯑꯃꯗꯤ 262 ꯍꯥꯏꯔꯤꯕ ꯂꯝꯕꯤ ꯑꯁꯤꯗ ꯑꯄꯟꯕ ꯌꯥꯎꯗꯅ ꯄꯨꯁꯤꯜꯂꯛꯈ꯭ꯔꯦ ꯍꯥꯏꯔꯤ ꯃꯈꯥ ꯇꯥꯅ ꯄꯣꯠꯆꯩ ꯄꯨꯁꯤꯜꯂꯛꯄꯗ ꯈꯨꯗꯣꯡꯊꯤꯕ ꯊꯣꯛꯇꯅꯕꯒꯤꯗꯃꯛ ꯆꯤꯡꯅꯅꯤꯡꯉꯥꯏ ꯑꯣꯏꯕ ꯃꯐꯝꯁꯤꯡꯗ ꯁꯦꯀ꯭ꯌꯨꯔꯤꯇꯤ ꯐꯣꯔꯁꯅ ꯑꯀꯟꯕ ꯆꯦꯛꯁꯤꯟ ꯊꯧꯔꯥꯡ ꯂꯧꯈꯠꯈꯤ ꯃꯅꯤꯄꯨꯔꯒꯤ ꯗꯤꯁꯇ꯭ꯔꯤꯛ ꯄꯨꯝꯅꯃꯛꯇ ꯄꯥꯝꯗꯕ ꯊꯧꯗꯣꯛ ꯊꯣꯛꯇꯅꯕꯒꯤꯗꯃꯛ ꯆꯤꯡ ꯑꯃꯁꯨꯡ ꯇꯝꯗ ꯄꯨꯟꯅ ꯆꯦꯛ ꯄꯣꯁꯠ 108 ꯍꯪꯗꯨꯅ ꯑꯆꯠ ꯑꯋꯣꯡꯁꯤꯡꯗ ꯆꯦꯛ ꯇꯧꯕꯒꯤ ꯊꯕꯛ ꯆꯠꯊꯕꯗ ꯃꯤꯐꯥ ꯃꯤꯄꯨꯟ ꯌꯥꯎꯈꯤꯕ ꯂꯩꯇꯦ ꯍꯥꯏꯔꯤ ꯅꯟ ꯂꯣꯀꯦꯜ ꯃꯥꯟꯕ ꯃꯤꯑꯣꯏ ꯑꯃꯒꯤ ꯑꯁꯤꯕ ꯍꯛꯆꯥꯡ ꯑꯃ ꯂꯩꯔꯝꯂꯦ ꯅꯝꯕꯣꯜ ꯄꯨꯂꯤꯁ ꯁ꯭ꯇꯦꯁꯟ ꯃꯅꯨꯡ ꯆꯟꯕ ꯎꯂꯧꯗ ꯂꯩꯕ YNSU ꯀ꯭ꯂꯕꯀꯤ ꯁ꯭ꯇꯤꯌꯔ ꯀꯥꯞꯐꯝ ꯃꯅꯥꯛꯇ ꯅꯟ ꯂꯣꯀꯦꯜ ꯃꯥꯟꯕ ꯃꯤꯑꯣꯏ ꯑꯃꯒꯤ ꯑꯁꯤꯕ ꯍꯛꯆꯥꯡ ꯂꯩꯔꯝꯂꯦ ꯍꯥꯏꯔꯤ ꯑꯁꯤꯕ ꯍꯛꯆꯥꯡ ꯑꯗꯨ ꯉꯔꯥꯡ ꯑꯌꯨꯛ ꯄꯨꯡ 8:30 ꯇꯥꯔꯛꯄ ꯑꯗꯨꯋꯥꯏꯗ ꯊꯦꯡꯅꯔꯛꯈꯤꯕꯅꯤ ꯄꯨꯂꯤꯁꯇꯒꯤ ꯐꯪꯕ ꯄꯥꯎꯒꯤ ꯃꯇꯨꯡ ꯏꯟꯅ ꯑꯁꯤꯕ ꯍꯛꯆꯥꯡ ꯑꯗꯨ ꯌꯦꯡꯕꯗ ꯅꯟ ꯂꯣꯀꯦꯜ ꯃꯥꯟꯕꯒꯤ ꯋꯥꯅꯤ ꯑꯗꯨꯝ ꯑꯣꯏꯅꯃꯛ ꯆꯞ ꯆꯥꯕꯗꯤ ꯈꯪꯕ ꯉꯝꯗ꯭ꯔꯤ ꯍꯥꯏꯔꯤ ꯑꯁꯤꯕ ꯍꯛꯆꯥꯡ ꯑꯗꯨꯒꯤ ꯐꯤꯕꯝꯒꯤ ꯃꯇꯨꯡ ꯏꯟꯅ ꯃꯤꯑꯣꯏ ꯑꯗꯨ ꯋꯥꯈꯜ ꯃꯤꯃꯥꯟꯅꯗ꯭ꯔꯕ ꯀꯣꯏꯅ ꯆꯠꯄ ꯃꯤꯑꯣꯏꯁꯨ ꯃꯥꯟꯕꯇ ꯅꯠꯇꯅ ꯃꯁꯥꯗ ꯑꯁꯣꯛ ꯑꯄꯟꯒꯤ ꯗꯥꯛꯐꯝ ꯑꯃꯠꯇ ꯂꯩꯔꯝꯗꯦ ꯍꯥꯏꯔꯤ ꯊꯧꯗꯣꯛ ꯑꯁꯤꯒ ꯃꯔꯤ ꯂꯩꯅꯅ ꯄꯨꯂꯤꯁꯅ ꯑꯟꯅꯦꯆꯔꯦꯜ ꯗꯦꯊ UD ꯀꯦꯁ ꯑꯃ ꯂꯧꯈꯠꯈꯤꯕꯒ ꯂꯣꯏꯅꯅ ꯑꯁꯤꯕ ꯍꯛꯆꯥꯡ ꯑꯗꯨ ꯔꯤꯝꯁ ꯃꯤꯔꯦꯟ ꯁꯪꯗ ꯊꯝꯈ꯭ꯔꯦ ꯍꯥꯏꯔꯤ